ꯃꯌꯥꯝ, ꯑꯩꯈꯣꯏ ꯉꯁꯤꯗꯤ ꯑꯃꯨꯛ ꯑꯩꯒꯤ ꯏꯆꯥꯅꯨꯄꯥꯒꯁꯦ ꯑꯃꯨꯛ ꯑꯗꯨꯝ ꯅꯧꯍꯧꯅꯅ ꯂꯥꯛꯏꯅꯤ ꯍꯧꯖꯤꯛ꯫ ꯍꯥꯏꯕ ꯌꯥꯗ꯭ꯔꯦ꯫ ꯑꯗꯣ ꯉꯁꯤꯒꯤ ꯄꯣꯠꯁꯤꯗꯤ ꯑꯩꯁꯦ ꯅꯨꯃꯤꯠ 4ꯅꯤ, 5ꯅꯤ, 6ꯅꯤ, 7ꯅꯤ ꯚꯤꯗꯤꯑꯣ ꯅꯝꯃꯨꯗ꯭ꯔꯦꯕ꯫ ꯀꯔꯤꯒꯤꯅꯣ ꯍꯥꯏ ꯃꯇꯝꯁꯤꯗ ꯄꯣꯠꯁꯦ ꯐꯥꯏꯅꯥꯟꯁꯤꯌꯦꯜ ꯄ꯭ꯔꯣꯕ꯭ꯂꯦꯝꯁꯤꯅ ꯊꯣꯝꯃꯦ ꯍꯥꯏꯇꯥꯔꯦ꯫ ꯍꯧꯖꯤꯛꯀꯥꯟꯁꯦ ꯃꯤꯉꯣꯟꯗ ꯍꯥꯏꯗꯤ ꯐꯖꯗ꯭ꯔꯕ ꯍꯥꯏꯇꯥꯔꯦ꯫ ꯑꯗꯣ ꯅꯪꯅ ꯆꯥꯁꯨ ꯆꯥꯕ, ꯄꯩꯁꯥ ꯅꯨꯡꯁꯥꯗꯣ ꯍꯥꯏꯔꯛꯀꯅꯤ꯫ ꯑꯗꯨ ꯉꯁꯤꯗꯤ ꯑꯩꯅ ꯃꯌꯥꯝꯅꯁꯨ ꯅꯪꯅ ꯆꯤꯀꯟ ꯑꯄꯠꯄ ꯈꯔ ꯆꯥꯔꯒ ꯅꯪꯅ ꯄꯪꯆꯥ ꯆꯥꯕꯗꯨꯗꯤ ꯌꯥꯄꯣꯠꯇꯦꯗ, ꯅꯪ ꯈꯔ ꯈꯔ ꯇꯥꯡꯕꯁꯨ ꯆꯥꯔꯣ ꯍꯥꯏꯔꯦ꯫ ꯑꯗꯩꯗꯤ ꯑꯩꯅ ꯁꯥꯎꯅꯤꯡꯃꯟꯈꯤꯗꯅ ꯒꯠꯁ ꯂꯩꯇꯕ ꯅꯨꯄꯥ ꯅꯠꯇꯦꯗ ꯑꯩꯁꯤꯁꯨꯅ ꯍꯥꯏꯔꯒ ꯑꯩꯅ ꯂꯨꯄꯥ ꯂꯥꯈ 1,20,000 ꯑꯩꯅ ꯕꯦꯡꯛꯇ ꯊꯝꯕꯗꯨ ꯂꯧꯊꯣꯛꯑꯒ ꯂꯨꯄꯥ 1,500 ꯄꯤꯕ ꯃꯇꯟ ꯑꯩꯈꯣꯏꯒꯤ ꯀꯤꯂꯣ ꯑꯃꯃꯝꯅꯦ ꯁꯤꯗꯤ, ꯃꯇꯟ ꯀꯤꯂꯣ ꯑꯃꯃꯝ ꯂꯩꯔꯦ꯫ ꯑꯗꯨꯒ ꯑꯦꯛꯁꯇ꯭ꯔꯥ ꯒ꯭ꯔꯦꯚꯤꯒ ꯂꯩꯔꯦꯀꯣ꯫ ꯑꯦꯛꯁꯇ꯭ꯔꯥ ꯒ꯭ꯔꯦꯚꯤꯒ꯫ Extra gravy. ꯑꯗꯨꯗꯨꯒ ꯉꯁꯤꯒꯤ ꯆꯦꯂꯦꯟꯖꯁꯤꯗꯤ ꯌꯥꯝ ꯅꯨꯡꯉꯥꯏꯒꯗꯕ ꯆꯦꯂꯦꯟꯖꯅꯤ꯫ ꯑꯩꯒꯤ ꯌꯦꯡꯉꯣꯗꯅ, ꯑꯦꯛꯁꯇ꯭ꯔꯣꯚꯔꯇꯦꯗ ꯈꯣꯏ ꯌꯦꯡꯉꯨꯅꯦ꯫ ꯄꯨꯔꯥ ꯑꯩꯈꯣꯏꯒꯤ ꯄꯣꯠꯁꯤ ꯌꯦꯡꯉꯨꯅꯦ, ꯑꯦꯛꯁꯥꯏꯇꯤꯡꯅꯦ, ꯑꯦꯛꯁꯥꯏꯠꯃꯦꯟ ꯌꯦꯡꯉꯨꯅꯦ꯫ ꯇꯧꯋꯦ꯫ ꯑꯩꯁꯨ ꯑꯦꯛꯁꯇ꯭ꯔꯣꯚꯔꯠꯅꯦ ꯍꯧꯖꯤꯛ ꯑꯣꯏꯔꯤꯁꯦ꯫ Okay, brother, my friend. ꯑꯗꯣ ꯌꯥ꯫ ꯑꯗꯨꯗꯤ ꯉꯁꯤꯒꯤꯁꯤꯗꯤ ꯃꯩ ꯍꯧꯍꯟꯁꯤꯀꯣ꯫ ꯍꯧꯍꯟꯁꯤ꯫ ꯐꯥꯔꯁ ꯕꯥꯏꯠ ꯑꯃꯃꯝ ꯇꯧꯒꯗꯣꯏꯅꯤ ꯉꯁꯤꯗꯤ꯫ ꯕꯥꯏꯠ꯫ ꯇꯧꯔꯣ꯫ ꯇꯧꯈꯥꯏꯔ ꯂꯣꯏꯔꯦ ꯀꯩꯅꯣ꯫ ꯐꯤꯁ ꯁꯥ ꯃꯥꯜꯂꯦ, ꯁꯧꯔꯦ꯫ ꯈꯨꯠ ꯑꯅꯤ ꯄꯥꯏꯔꯒꯦ꯫ ꯁꯤꯗꯤ ꯅꯥꯝꯅ ꯄꯥꯏꯕ ꯐꯖꯔꯣꯏꯗꯧꯕ ꯄꯣꯠꯅꯤ ꯁꯤ꯫ ꯁꯤ ꯌꯦꯡꯉꯨꯅꯦ ꯁꯤꯕꯣ꯫ ꯌꯥ꯫ ꯀꯝꯗꯧꯒꯦ? ꯃꯩ ꯆꯥꯏ꯫ ꯍꯥꯎꯔꯕ? ꯄꯨꯡ 3ꯃꯨꯛ ꯆꯪꯉꯦ ꯁꯤ ꯊꯣꯡꯕꯗꯣ꯫ ꯍꯥꯟꯅ ꯐꯨꯠꯇꯣꯛꯑꯦ, ꯑꯃꯨꯛ ꯉꯥꯏꯍꯥꯛ ꯇꯥꯎꯊꯣꯛꯑꯦ꯫ ꯍꯥꯎꯋꯦ ꯑꯩꯗꯤ ꯄꯣꯠꯁꯦ꯫ ꯑꯗꯨꯝ ꯇꯧꯔꯒꯦ? ꯍꯥ? ꯃꯩꯅ꯫ ꯃꯇꯟꯒꯤꯁꯦ ꯇꯥꯡꯉꯤꯁꯦ꯫ ꯂꯨꯝꯃꯦ꯫ ꯑꯁ, ꯀꯞꯄ ꯍꯧꯔꯦ ꯑꯩꯈꯣꯏ ꯕ꯭ꯔꯗꯔꯁꯨ꯫ ꯑꯇꯩ ꯃꯇꯝꯗ ꯀꯞꯇꯦ, ꯃꯥ ꯚꯤꯗꯤꯑꯣ ꯅꯝꯃꯝꯗꯥꯏꯗꯤ ꯀꯞꯄꯛꯑꯦ ꯑꯗꯨꯝ꯫ ꯀꯝꯗꯧꯋꯦ? ꯋꯥꯈꯜ ꯅꯨꯡꯉꯥꯏꯕ꯭ꯔꯥ? ꯑꯗꯨꯗꯤ, are you ready? Yes! ꯉꯥꯏꯈꯣ, ꯑꯝꯇ ꯁꯥꯏꯒꯦ꯫ ꯁꯥꯏꯀꯣ, ꯁꯥꯏꯀꯣ꯫ ꯑꯩꯁꯨ꯫ What a combination, man! ꯆꯒꯠꯅꯩꯗꯣ ꯃꯁꯤ ꯅꯨꯄꯥꯁꯦ ꯅꯨꯡꯁꯤꯅꯕ ꯂꯣꯏꯔꯝꯃꯗꯧꯕ ꯄꯣꯠꯅꯤ ꯚ꯭ꯌꯨꯋꯔꯁꯤꯡꯅꯗꯤ꯫ ꯑꯗꯨꯕꯨ ꯑꯁ, ꯍꯧꯖꯤꯛꯐꯥꯎ ꯁꯞꯄꯣꯔꯠꯇꯤ ꯑꯗꯨꯝ ꯇꯧꯕꯤ꯫ ꯑꯗꯨ ꯚꯤꯗꯤꯑꯣꯁꯦ ꯍꯧꯗ꯭ꯔꯤꯉꯩ ꯂꯥꯏꯛ ꯑꯃꯇꯪ ꯇꯧꯁꯟꯕꯤꯔꯝꯃꯣ꯫ ꯉꯥꯡꯈꯤ ꯁꯛꯈꯤꯕꯗ ꯑꯁꯣꯏ ꯑꯉꯥꯝ ꯌꯥꯎꯔꯁꯨ ꯃꯤꯑꯣꯏꯕꯅꯤ ꯈꯜꯂ ꯉꯥꯛꯄꯤꯌꯣ꯫ ꯑꯗꯣ ꯇꯧꯔꯤꯁꯤ ꯌꯦꯡꯉꯨꯅꯦ ꯑꯩꯁꯨ꯫ ꯌꯥꯔꯦꯀꯣ ꯑꯗꯨꯗꯤ? ꯑꯁ, ꯃꯥꯅ ꯇꯧꯔꯛꯏ ꯄꯣꯠꯁꯤ ꯌꯦꯡꯉꯨ꯫ ꯑꯩꯁꯨ ꯇꯧꯁꯜꯂꯨꯔ ꯑꯗꯨꯗꯤ? ꯇꯧꯍꯜꯂꯨ꯫ ꯃꯥꯁꯨ ꯀꯩꯅꯣꯒꯤ ꯇꯥꯏꯞꯇ, ꯑꯁ, ꯀꯩꯅꯣꯝꯗꯤ ꯍꯥꯏꯅꯤꯡꯕ ꯃꯥꯜꯂꯤꯗ꯫ ꯌꯥꯔꯕ? Are you ready? ꯌꯥ! ꯉꯁꯤꯗꯤ ꯃꯌꯥꯝ ꯑꯩ ꯑꯦꯄ꯭ꯂꯤꯀꯦꯁꯟ ꯑꯃ ꯄꯨꯗꯨꯅ ꯂꯥꯛꯆꯔꯦ꯫ ꯑꯗꯣ ꯑꯦꯄ꯭ꯂꯤꯀꯦꯁꯟ ꯃꯃꯤꯡꯁꯤꯅ 1xBet ꯍꯥꯏꯔꯤꯁꯤꯅꯤ꯫ ꯑꯗꯨꯒ ꯃꯌꯥꯝ ꯁꯤꯒꯤ ꯑꯣꯐꯤꯁꯤꯌꯦꯜ ꯄꯥꯔꯠꯅꯔꯅ ꯁꯦꯔꯤꯌꯥ ꯑꯃꯁꯨꯡ PSGꯅꯦꯕꯀꯣ꯫ ꯃꯌꯥꯝ ꯁꯤꯒꯤ ꯒꯦꯝꯁꯦ ꯁꯥꯟꯅꯔꯒ ꯄꯩꯁꯥ ꯃꯌꯥꯝ ꯇꯥꯟꯕ ꯌꯥꯗꯣꯏꯅꯦꯕ꯫ ꯑꯗꯨꯒ ꯃꯌꯥꯝ ꯁꯤꯁꯦ ꯑꯩꯈꯣꯏ ꯀ꯭ꯔꯤꯀꯦꯠ, ꯐꯨꯠꯕꯣꯜ, ꯇꯦꯅꯤꯁꯅꯆꯤꯡꯕ ꯂꯥꯏꯚ ꯃꯦꯆꯦꯁ ꯃꯌꯥꯝꯒꯤ ꯅꯪꯅ ꯁ꯭ꯀꯣꯔ ꯄ꯭ꯔꯦꯗꯤꯛ ꯇꯧꯔꯒ ꯁꯤꯗ ꯄꯩꯁꯥ ꯇꯥꯟꯕꯒꯤ ꯈꯨꯗꯣꯡꯆꯥꯕ ꯌꯥꯗꯣꯏꯅꯦ꯫ ꯑꯗꯨꯒ ꯃꯌꯥꯝ ꯁꯤ ꯑꯥꯏꯐꯣꯟ, ꯂꯦꯞꯇꯣꯞ, ꯀꯦꯁ ꯄ꯭ꯔꯥꯏꯖꯦꯁꯅꯆꯤꯡꯕ ꯃꯌꯥꯝꯁꯤ ꯅꯪꯅ ꯁ꯭ꯀꯣꯔ ꯄ꯭ꯔꯦꯗꯤꯛ ꯇꯧꯔꯒ ꯁꯤꯗ ꯑꯃꯨꯛ ꯃꯥꯏ ꯄꯥꯛꯄ ꯀꯦꯁ ꯄ꯭ꯔꯥꯏꯖꯦꯁ ꯃꯌꯥꯝ ꯋꯤꯟ ꯇꯧꯕꯒꯤ ꯈꯨꯗꯣꯡꯆꯥꯕ ꯐꯪꯗꯣꯏꯅꯦ꯫ ꯍꯧꯖꯤꯛ ꯍꯧꯖꯤꯛ ꯑꯩꯈꯣꯏ ꯏꯟꯗꯤꯌꯟ ꯄ꯭ꯔꯤꯃꯤꯌꯔ ꯂꯤꯒꯁꯨ ꯍꯧꯗꯣꯔꯦꯗꯅꯀꯣ꯫ ꯁꯤꯗꯩꯁꯤꯗ ꯅꯪꯅ ꯑꯗꯣꯝ ꯑꯗꯣꯝꯒꯤ ꯑꯄꯥꯝꯕ ꯇꯤꯝ ꯈꯛꯇꯪ ꯁꯞꯄꯣꯔꯠ ꯇꯧꯕ ꯈꯛꯇ ꯅꯠꯇꯅꯀꯣ, ꯅꯪꯅ ꯁꯤꯗꯩꯁꯤꯗ ꯁ꯭ꯀꯣꯔ ꯄ꯭ꯔꯦꯗꯤꯛ ꯇꯧꯔꯒ ꯁꯤꯗꯩꯁꯤꯗ ꯀꯦꯁ ꯄ꯭ꯔꯥꯏꯖꯦꯁ ꯃꯌꯥꯝ ꯑꯃ ꯋꯤꯟ ꯇꯧꯕ ꯌꯥꯗꯣꯏꯅꯦ꯫ ꯑꯗꯨ ꯃꯌꯥꯝ ꯑꯍꯥꯟꯕ ꯐꯥꯔꯁ ꯗꯤꯄꯣꯖꯤꯠ ꯇꯧꯕ ꯃꯇꯝꯗ 43,000 ꯔꯨꯄꯤꯁꯁꯦ ꯅꯪꯅ ꯑꯍꯥꯟꯕ ꯔꯦꯖꯤꯁꯇꯥꯔ ꯇꯧꯕ ꯃꯇꯝꯗ ꯐꯪꯗꯣꯏꯅꯦꯕ, ꯑꯩꯒꯤ ꯄ꯭ꯔꯣꯃꯣ ꯀꯣꯗꯁꯦ ꯌꯨꯁ ꯇꯧꯕꯤꯔꯒꯗꯤ꯫ ꯑꯗꯨꯒ ꯃꯌꯥꯝ ꯋꯤꯅꯤꯡ ꯄ꯭ꯔꯥꯏꯖꯦꯁ ꯃꯌꯥꯝꯁꯨ ꯅꯪꯅ ꯏꯂꯥꯏ ꯂꯥꯏꯅ ꯍꯥꯏꯇꯥꯔꯦꯀꯣ, ꯑꯇꯣꯞ ꯑꯇꯣꯞꯄ ꯏꯖꯤ ꯃꯦꯊꯠꯁꯤꯡꯗꯒꯤ ꯂꯧꯊꯣꯛꯄꯁꯨ ꯌꯥꯗꯣꯏꯅꯦꯕ, ꯍꯥꯏꯕꯗꯤ ꯄꯦꯄꯥꯜ, ꯄꯦꯇꯤꯑꯦꯝ, ꯀ꯭ꯔꯤꯞꯇꯣꯅꯆꯤꯡꯕꯁꯤꯡꯗꯒꯤ ꯍꯥꯏꯇꯥꯔꯦ꯫ ꯑꯗꯨꯒ ꯃꯌꯥꯝ ꯁꯤꯗ ꯑꯩꯈꯣꯏ 24/7ꯒꯤ ꯀꯁꯇꯃꯔ ꯁꯄꯣꯔꯠꯁꯨ ꯁꯤꯗ ꯐꯪꯒꯅꯤꯕ꯫ ꯀꯃꯦꯟꯇ ꯌꯥꯎꯕꯤꯔꯤꯕ ꯂꯤꯡꯁꯤ ꯆꯪꯕꯤꯔꯒ ꯑꯗꯨꯝ ꯗꯥꯎꯟꯂꯣꯗ ꯇꯧꯔꯁꯨ ꯌꯥꯔꯦ, ꯅꯠꯇ꯭ꯔꯒ ꯒꯨꯒꯜꯗ 1xBet type ꯇꯧꯔꯒ ꯑꯗꯨꯝ ꯆꯪꯉꯁꯨ ꯌꯥꯔꯦꯕ꯫ ꯑꯗꯨꯗꯨꯅ ꯃꯌꯥꯝ ꯒꯦꯝꯁꯦ ꯁꯥꯟꯅꯕꯤꯔꯣ, ꯑꯗꯨꯒ ꯑꯩꯈꯣꯏ ꯄ꯭ꯔꯣꯃꯣ ꯀꯣꯗꯁꯦ ꯌꯨꯁ ꯇꯧꯕꯤꯔꯒ, ꯑꯗꯨꯒ ꯀꯦꯁ ꯄ꯭ꯔꯥꯏꯖꯦꯁ ꯃꯌꯥꯝ ꯑꯃ ꯋꯤꯅꯤꯡ ꯇꯧꯕꯤꯔꯣ꯫ So, 3, 2, 1, start! ꯍꯥꯎꯋꯦ, ꯍꯥꯎꯋꯦ꯫ ꯆꯨꯝꯃꯦ꯫ ꯃꯅꯤꯟꯒ ꯎꯪ ꯀꯥꯏ꯫ ꯐꯖꯗ꯭ꯔꯦꯍꯦ꯫ ꯅꯨꯡꯅ ꯆꯥꯎꯔꯕ ꯁꯃꯥꯖꯁꯤꯗ ꯍꯣꯏꯗ ꯑꯃꯨꯛ ꯆꯣꯡꯈ꯭ꯔꯦ꯫ ꯍꯥꯜꯂꯛꯑꯅꯤ ꯑꯃꯨꯛ꯫ ꯅꯨꯡꯅ ꯆꯥꯎꯕ ꯁꯪꯁꯥꯔꯁꯦ ꯍꯤꯡꯖꯅꯤꯡꯗ꯭ꯔꯦ ꯑꯩꯗꯤ ꯑꯗꯨꯅꯤ꯫ ꯀꯞꯄꯤꯍꯦ ꯃꯁꯤ ꯑꯉꯥꯡꯁꯤꯁꯨ꯫ ꯍꯥꯎꯇꯕ꯭ꯔꯣ? ꯂꯣꯏꯈꯤꯗꯣꯔꯤ ꯀꯩꯅꯣ? ꯀꯃꯥꯏꯅ ꯆꯥꯕꯅꯣ? ꯃꯇꯝ ꯀꯨꯏꯅ ꯆꯪꯕꯅꯤꯅ ꯃꯅꯨꯡꯁꯦ ꯖꯨꯁꯤ ꯌꯥꯝ ꯑꯣꯏꯕ ꯍꯥꯏꯇꯥꯔꯦ꯫ ꯌꯦꯡꯉꯣ ꯇꯣ꯫ ꯒ꯭ꯔꯦꯚꯤ ꯂꯨꯞꯄ ꯆꯥꯎꯅꯦ꯫ ꯌꯥꯝ ꯍꯥꯎꯋꯦ꯫ ꯁꯨꯃꯥꯏꯅ꯫ ꯃꯤꯅꯣꯛ ꯆꯥꯎꯕ ꯁꯃꯥꯖꯅꯤ꯫ ꯑꯁꯣꯏꯕ ꯌꯥꯎꯕ ꯌꯥꯗꯕ꯫ Oh my God, very nice. ꯀꯃꯥꯏꯅ ꯇꯧꯔꯤꯅꯣ? ꯃꯇꯝꯗꯤ ꯁꯨ ꯍꯧꯔꯛꯀꯅꯨ꯫ ꯐꯦꯚꯣꯔꯥꯏꯠꯅꯦ ꯑꯩꯒꯤ꯫ ꯃꯇꯟꯒꯤ ꯑꯍꯥꯎꯕꯁꯦ ꯁꯥꯁꯨ ꯑꯁꯦꯡꯕ ꯑꯣꯏꯔꯦꯅꯀꯣ꯫ ꯁꯤꯅꯤꯀꯣ ꯍꯧꯖꯤꯛꯀꯤꯗꯣ꯫ ꯍꯧꯔꯒꯦꯀꯣ ꯑꯗꯨꯗꯤ꯫ ꯑꯦꯛꯁꯇ꯭ꯔꯥ ꯒ꯭ꯔꯦꯚꯤꯗꯤ ꯌꯦꯡꯉꯣ꯫ ꯑꯁ, ꯃꯇꯨꯝꯁꯨ ꯍꯥꯞꯆꯜꯂꯝꯃꯤꯅꯦ ꯑꯦꯛꯁꯇ꯭ꯔꯥ ꯒ꯭ꯔꯦꯚꯤꯁꯤꯗ꯫ ꯁꯤꯗꯤ꯫ ꯈꯪꯗꯦꯗ ꯀꯃꯥꯏꯅ ꯆꯥꯗꯣꯏꯅꯣ꯫ ꯐꯨꯗꯨꯞ ꯑꯣꯏꯅ ꯄꯥꯁꯤꯟꯕꯤꯒꯦ꯫ ꯒ꯭ꯔꯦꯚꯤ ꯌꯥꯝꯃꯒ꯫ ꯏꯁꯤꯡ ꯌꯥꯎꯗꯕ꯭ꯔꯥ? ꯌꯥꯎꯋꯦ꯫ ꯌꯨꯕꯗꯤ ꯂꯣꯏꯔꯦ꯫ ꯃꯌꯥꯝ ꯏꯒꯅꯣꯔꯗ ꯆꯤꯟꯕꯥꯟ ꯍꯥꯏꯅ ꯏꯒꯅꯣꯔꯗ ꯀꯣꯏ꯫ ꯄꯣꯠꯁꯦ ꯌꯥꯗ꯭ꯔꯦ꯫ ꯑꯩꯅ ꯉꯝꯃꯦꯀꯣ ꯑꯗꯨꯗ꯫ ꯃꯤꯅꯤꯠ 5ꯒ ꯁꯦꯀꯦꯟ 33 ꯊꯥꯗꯠꯄꯅꯦ ꯑꯩꯅ꯫ ꯀꯤꯂꯣ 1ꯒꯤ ꯃꯇꯟꯗꯣ꯫ ꯌꯥꯕ꯭ꯔꯥ? ꯀꯃꯥꯏꯅ ꯆꯥꯕꯅꯣ ꯈꯪꯗꯦꯅꯦ꯫ ꯕꯦꯔꯥ ꯀꯥꯏ꯫ ꯑꯗꯨꯗꯤ ꯁꯥꯁꯨ ꯌꯥꯝ ꯆꯥꯏ꯫ ꯅꯪ ꯄꯅꯤꯁꯃꯦꯟꯗ ꯅꯪ ꯂꯣꯏꯅ ꯂꯧꯊꯣꯛꯎꯔꯁꯤꯀꯣ ꯑꯗꯨꯗꯤ꯫ ꯍꯣꯏ꯫ ꯂꯥꯛꯑꯣ, ꯄꯅꯤꯁꯃꯦꯟ ꯆꯠꯁꯤ꯫ ꯑꯗꯣ ꯃꯌꯥꯝ, ꯑꯗꯣ ꯄꯅꯤꯁꯃꯦꯟꯁꯦ ꯏꯆꯥꯅꯨꯄꯥꯁꯦ ꯃꯈꯥꯗ ꯀꯨꯝꯊꯔꯦ꯫ ꯑꯗꯣ ꯑꯩꯅ ꯁꯤꯗ ꯇꯧꯗꯣꯏ ꯄꯣꯠꯁꯦ ꯑꯩꯈꯣꯏꯒꯤ, ꯃꯥꯁꯦ ꯑꯩꯈꯣꯏ ꯆꯥꯛ ꯆꯥꯕꯗꯣ ꯄꯨꯡꯃꯨꯛꯇꯤ ꯐꯥꯔꯦꯕꯀꯣ꯫ ꯑꯗꯨꯗꯨꯒ ꯇꯧꯗꯣꯔꯤ ꯄꯣꯠꯁꯦ ꯑꯩꯈꯣꯏꯒꯤ ꯅꯨꯄꯥ ꯑꯃꯁꯨ ꯈꯨꯗꯥꯡ ꯇꯥꯈꯠꯂꯒ ꯊꯥꯔꯛꯀꯦ ꯍꯥꯏꯕꯒꯤ ꯃꯑꯣꯡꯅꯤ ꯃꯥꯅ ꯆꯠꯈ꯭ꯔꯤꯁꯦ꯫ ꯌꯥꯝ ꯐꯥꯎꯕ ꯁꯥꯕꯒꯤ ꯃꯑꯣꯡꯅꯤ꯫ ꯑꯗꯣ ꯄꯅꯤꯁꯃꯦꯟꯁꯦ ꯁꯤꯅꯤ꯫ ꯄꯨꯡꯃꯨꯛ ꯄꯣꯊꯥꯔ ꯃꯇꯨꯡꯁꯤꯗ ꯑꯩ ꯏꯆꯥꯅꯨꯄꯥꯗ ꯇꯧꯍꯟꯗꯣꯏꯁꯦ꯫ ꯍꯥꯏꯔꯣꯅꯦ, ꯍꯥꯏꯔꯣꯅꯦ꯫ ꯍꯥ? ꯍꯥꯏꯔꯣ, ꯁꯠ ꯁꯠ꯫ ꯁꯤꯒꯤ ꯂꯝꯕꯤꯁꯦ꯫ ꯁꯤꯒꯤ ꯂꯝꯕꯤꯁꯤꯗ, ꯁꯤ ꯂꯩ ꯂꯝꯕꯤꯁꯦ꯫ ꯍꯥꯏꯐꯦꯠ ꯎꯠꯂꯨꯅꯦ꯫ ꯑꯁꯤꯗꯒꯤꯀꯣ, ꯑꯁ꯭ꯋꯥꯏꯗꯒꯤ ꯂꯥꯛꯑꯦꯅ, ꯁꯤꯗꯒꯤ ꯂꯥꯛꯍꯧꯔꯦꯅ꯫ ꯅꯪ ꯅꯈꯨꯠꯅ ꯆꯠꯄ ꯌꯥꯝ ꯍꯩꯕ ꯌꯥꯝ ꯁꯥꯗꯥꯏꯅꯦ? ꯅꯪ ꯀꯌꯥꯝ ꯁꯥꯡꯅ ꯆꯠꯄ ꯉꯝꯒꯦ ꯌꯦꯡꯒꯦ꯫ ꯑꯁ꯭ꯋꯥꯏꯐꯥꯎ ꯍꯥꯏꯇꯥꯔꯦ, 100 ꯃꯤꯇꯔꯃꯨꯛꯇꯤ ꯅꯪ ꯆꯠ ꯇꯥꯔꯦ꯫ 100 ꯃꯤꯇꯔ? 100 ꯃꯤꯇꯔꯃꯨꯛꯀꯤ ꯆꯥꯡꯗꯤ ꯅꯪ ꯆꯠꯄ ꯇꯥꯔꯦ꯫ ꯈꯨꯠꯅ? ꯈꯨꯠꯅ ꯈꯛꯇꯪ꯫ ꯈꯣꯡ ꯌꯥꯎꯗꯕꯤꯅꯦꯕ? ꯈꯣꯡ ꯌꯥꯎꯗꯕꯤꯗ꯫ ꯑꯗꯣ ꯅꯈꯨꯠ ꯅꯥꯒꯗ꯭ꯔꯥ? ꯅꯥꯔꯣꯏ, ꯅꯥꯔꯣꯏ꯫ ꯌꯦꯡꯉꯒꯦ, ꯑꯩ ꯏꯆꯥꯅꯨꯄꯥꯗꯤ ꯑꯇꯩ ꯑꯇꯩ ꯄꯅꯤꯁꯃꯦꯟ ꯄꯤꯅꯤꯡꯗꯦ ꯃꯉꯣꯟꯗꯗꯤ꯫ ꯃꯁꯥꯗꯤ ꯍꯦꯟꯅ ꯐꯒꯠꯍꯟꯈꯤꯁꯤꯅꯦ ꯑꯩꯅ ꯈꯜꯂꯤꯁꯦ꯫ ꯑꯗꯣ ꯉꯥꯏꯈꯣ, ꯒꯥꯔꯤ ꯅꯨꯡꯂꯤ ꯂꯩ, ꯐꯖꯅ ꯌꯦꯡꯉꯨꯀꯣ꯫ ꯑꯗꯣ ꯒꯥꯔꯤ, ꯄꯨꯡꯁꯦ 11 ꯈꯔꯗꯤ ꯍꯦꯜꯂꯦ, 12 ꯇꯥꯗꯣꯔꯦꯕꯀꯣ꯫ ꯑꯗꯣ ꯒꯥꯔꯤꯗꯤ ꯈꯔ ꯂꯟꯕ ꯇꯥꯏꯃꯤꯡ ꯑꯣꯏꯔꯦꯕꯀꯣ꯫ ꯑꯗꯨꯗꯨꯅ ꯀꯩꯅꯣ ꯇꯧꯃꯤꯅꯦ, ꯌꯨ ꯉꯥꯎꯕ ꯂꯥꯛꯄ ꯇꯥꯏꯃꯤꯡꯁꯨ ꯑꯣꯏꯗꯣꯏꯅꯤ꯫ ꯑꯗꯣ ꯈꯔ ꯆꯦꯛꯁꯤꯟꯁꯤ꯫ ꯌꯥꯔꯦꯀꯣ? ꯑꯣꯀꯦ꯫ ꯍꯧꯔꯣ ꯑꯗꯨꯗꯤ, ꯏꯆꯥ, ꯍꯧꯔꯣ꯫ ꯑꯩꯅ ꯑꯗꯨꯝ ꯁꯦꯟꯅꯒꯅꯤ, ꯏꯆꯥꯅꯨꯄꯥ ꯁꯣꯛꯄ ꯁꯨꯡꯌꯥ ꯌꯥꯔꯣꯏ꯫ I am the ꯍꯣꯏ, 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 ꯑꯩꯅꯦ꯫ ꯆꯠꯂꯣ, ꯆꯠꯂꯣ꯫ ꯑꯁ, ꯑꯣꯀꯦ꯫ ꯌꯦꯡꯉꯣꯀꯣ, ꯑꯩꯈꯣꯏ ꯀꯩꯅꯣ, ꯑꯩꯈꯣꯏ ꯑꯣꯇꯣ ꯑꯩꯈꯣꯏꯒꯤ ꯁꯨꯠꯇ, ꯁꯨꯠ꯫ ꯁꯤ ꯄꯣꯠꯁꯦ꯫ ꯑꯩꯅ ꯇꯧꯔꯒꯦ ꯌꯥꯅꯤ꯫ ꯁꯨꯠꯇ ꯑꯩꯈꯣꯏꯒꯤ ꯁꯨꯠꯇ ꯉꯥꯎꯔꯒ ꯂꯥꯛꯄꯁꯨ ꯃꯤ ꯌꯥꯎꯋꯦ꯫ ꯏꯁꯥꯗꯨꯅ ꯃꯨꯟꯅ ꯆꯦꯛꯁꯤꯟꯅꯨ꯫ ꯌꯦꯡꯉꯣ꯫ ꯑꯗꯨꯗꯨꯅ ꯈꯔ ꯅꯩꯕ ꯇꯥꯕꯅꯤ ꯉꯁꯤꯒꯤ ꯄꯣꯠꯁꯦ꯫ ꯑꯗꯨꯗꯤ, ꯑꯗꯣ ꯒꯥꯔꯤ ꯃꯌꯥꯝꯁꯦ ꯐꯖꯅꯗꯤ ꯂꯥꯛꯑꯦ꯫ ꯑꯗꯣ ꯑꯁ, ꯁꯣꯝ ꯅꯥꯀꯟꯗ ꯅꯨꯄꯥ ꯌꯨ ꯈꯔ ꯉꯥꯎꯕ ꯈꯔꯁꯨ ꯂꯥꯛꯑꯒ ꯁꯨꯠꯇ ꯎꯪꯁꯜꯂꯝꯃꯤ꯫ ꯃꯣꯏ ꯑꯁ꯭ꯋꯥꯏꯗ ꯀꯩꯅꯣꯗ, ꯋꯥꯌꯔꯗ ꯀꯩꯅꯣꯗ ꯅꯞꯄꯝꯗꯧ ꯃꯥꯜꯂꯦ꯫ ꯑꯩꯈꯣꯏꯒꯤ ꯀꯩ ꯄꯣꯁꯇ ꯍꯥꯏꯇꯥꯔꯦ, ꯄꯣꯜꯗ ꯅꯞꯄꯒ ꯂꯩꯔꯝꯒꯅꯤ ꯍꯥꯏꯕꯒꯤ ꯊꯥꯖꯕꯁꯨ ꯂꯩ꯫ ꯑꯗꯣ ꯅꯪ ꯇꯧꯗꯣꯏ ꯄꯣꯠꯁꯦ ꯌꯥꯝ ꯁꯥꯡꯅ ꯇꯧꯔꯒꯨꯝꯁꯦ, ꯑꯩꯅ ꯊꯠꯂ ꯊꯠꯂ ꯆꯠꯂꯁꯤ꯫ ꯑꯗꯨꯒ ꯅꯪꯅ ꯇꯧꯗꯣꯏꯁꯦ ꯑꯩꯈꯣꯏꯒꯤ ꯐꯨꯔꯤꯠꯇꯤ ꯂꯧꯊꯣꯛꯇ ꯌꯥꯗ꯭ꯔꯦ ꯁꯥꯔ ꯅꯪꯒꯤꯁꯦ꯫ ꯃꯌꯥꯝꯁꯤꯅ ꯅꯪꯒꯤ ꯐꯨꯔꯤꯠꯁꯦ ꯑꯗꯨꯝ ꯂꯧꯊꯣꯛꯑꯦ, ꯂꯧꯊꯣꯛꯑꯦ ꯑꯗꯨꯝ ꯍꯥꯏ ꯂꯩꯔꯦꯕꯀꯣ꯫ ꯑꯗꯣ ꯑꯗꯨꯝ ꯂꯧꯊꯣꯛ ꯇꯥꯔꯦ, ꯂꯧꯊꯣꯛꯇꯕ ꯌꯥꯗ꯭ꯔꯦ ꯍꯥꯏꯇꯥꯔꯦ꯫ ꯐꯨꯔꯤꯠ ꯂꯧꯊꯣꯛꯑꯣ ꯑꯗꯨꯗꯤ꯫ ꯑꯩ ꯇꯨꯄꯤ ꯎꯞꯁꯟꯒꯦ꯫ ꯍꯣꯏ, ꯂꯧꯊꯣꯛꯀꯦ꯫ ꯂꯧꯊꯣꯛ, ꯂꯧꯊꯣꯛ꯫ ꯑꯁꯤ ꯄꯩꯁꯥ ꯂꯥꯟꯊꯣꯛꯈꯤꯁꯅꯨ꯫ ꯂꯧꯊꯣꯛ ꯑꯗꯨꯝ ꯂꯩꯔꯣ, ꯀꯩꯗꯧꯔꯒꯦ? ꯂꯧꯊꯣꯛ, ꯀꯩꯗꯧꯔꯒꯦ? ꯅꯪ ꯐꯨꯔꯤꯠ ꯂꯧꯊꯣꯛꯄ ꯌꯥꯝ ꯀꯤꯕꯩ ꯃꯑꯣꯡꯂꯣ? ꯑꯗꯣ ꯌꯥꯝ ꯂꯧꯊꯣꯛꯄ ꯄꯥꯝꯕ ꯅꯪꯅꯕꯣ? ꯉꯥꯏꯈꯣ, ꯒꯥꯔꯤ ꯂꯥꯛꯑꯦ꯫ ꯍꯥꯏꯁ, ꯍꯥꯏꯁ꯫ ꯁ꯭ꯇꯥꯏꯜ ꯍꯧꯔꯣ, ꯏꯆꯥ, ꯍꯧꯔꯣ꯫ ꯍꯧꯔꯣ ꯑꯗꯨꯗꯤ, ꯏꯆꯥ꯫ ꯍꯧꯔꯣ, okay. Very nice. Okay, very nice. ꯑꯩ ꯊꯠꯀꯦ꯫ ꯒꯥꯔꯤ ꯂꯥꯛꯏꯀꯣ, ꯇꯞꯅ ꯆꯠꯂꯨꯀꯣ꯫ ꯍꯩꯁ, ꯍꯩꯁ, ꯍꯩꯁ꯫ ꯀꯌꯥꯝ ꯁꯥꯡꯅ ꯆꯠꯇꯣꯏꯅꯣ ꯃꯥꯏꯁꯤꯕꯣ? Oh my God, God, very nice. ꯍꯥꯏꯠ, ꯍꯥꯏꯠ꯫ ꯀꯣ, ꯃꯤ ꯒꯥꯔꯤ ꯂꯥꯛꯏꯀꯣ꯫ ꯂꯥꯛꯑꯣ, ꯂꯥꯛꯑꯣ꯫ ꯑꯁ, ꯉꯝꯗ꯭ꯔꯕ? ꯉꯝꯗ꯭ꯔꯕ ꯅꯪꯕꯣ? ꯕꯁ ꯂꯥꯛꯏꯀꯣ꯫ ꯋꯥꯏ꯫ ꯇꯧꯔꯦ꯫ ꯑꯗꯣ ꯏꯆꯥꯒꯤꯗꯃꯛꯇ ꯑꯩ ꯂꯩ, ꯀꯩꯝ ꯈꯟꯒꯅꯨ, ꯗꯣꯟ ꯋꯥꯔꯤ꯫ ꯑꯁ꯫ ꯃꯈꯨꯠꯇꯤ ꯅꯥꯔꯝꯃꯅꯤ ꯇꯧꯔꯤꯁꯦ꯫ ꯑꯩꯗꯤ ꯌꯥꯝꯅ ꯐꯠꯇꯕ ꯃꯄꯥ ꯑꯃꯗꯤ ꯑꯣꯏꯔꯦꯅꯦ ꯇꯧꯔꯤꯁꯦ, ꯃꯤꯡꯊꯣꯟꯁꯦ꯫ Oh God. ꯃꯤ ꯂꯣꯏ ꯌꯦꯡꯅꯔꯦ꯫ I am proud of my son. Oh my God. ꯉꯥꯎꯔꯦ ꯁꯤꯅꯤ ꯑꯩꯗꯤ ꯃꯌꯥꯝꯅ, ꯚ꯭ꯌꯨꯋꯔꯁꯤꯡꯁꯤꯅ ꯍꯥꯏꯗꯣꯏꯁꯦ꯫ ꯑꯗꯣ ꯏꯁꯥ ꯁꯣꯛꯄ ꯌꯥꯗꯦ ꯍꯥꯏꯕꯒꯤ ꯄꯣꯠꯇꯅꯦ ꯑꯩꯅ ꯈꯤꯜꯂ ꯆꯠꯂꯤꯁꯤ꯫ ꯑꯁ, ꯌꯥꯗ꯭ꯔꯦ꯫ ꯉꯥꯏꯈꯣ, ꯉꯥꯏꯈꯣ꯫ ꯁꯣꯛꯄ꯭ꯔꯣ? ꯑꯁ, ꯑꯁ꯫ ꯐꯅꯌꯥꯝ ꯁꯥꯡꯅꯗꯤ ꯆꯠꯂꯦ ꯃꯥꯗꯣ, ꯐꯅꯌꯥꯝ ꯁꯥꯡꯅꯗꯤ ꯆꯠꯂꯦ꯫ ꯌꯥꯗ꯭ꯔꯕ? ꯃꯇꯦꯛ ꯑꯃꯗꯤ ꯍꯥꯞꯅꯤꯡꯉꯤꯗ ꯑꯩꯅ꯫ ꯍꯥꯞ ꯉꯝꯈꯤꯗ꯭ꯔꯥ? ꯂꯣꯏꯔꯦ ꯀꯩꯅꯣ꯫ ꯍꯥꯞꯄꯣ, ꯅꯪꯒꯤ ꯄꯣꯠꯁꯦ ꯁꯥꯡꯗꯤ ꯐꯅꯌꯥꯝꯗꯤ ꯁꯥꯡꯉꯦ, ꯑꯗꯨ ꯑꯣꯏꯁꯨ ꯈꯤꯇꯪꯒ ꯇꯧꯍꯟꯗꯅ ꯈꯔ ꯑꯋꯥꯕ ꯄꯤꯔꯒꯦ, ꯆꯥꯕ ꯇꯨꯝꯍꯜꯂꯒꯦꯕ꯫ ꯅꯪ ꯆꯥꯔꯒ ꯂꯩꯕ ꯌꯥꯕ ꯄꯣꯠ ꯅꯠꯇꯕꯅꯤꯅ꯫ ꯆꯠꯂꯣ, ꯑꯃꯨꯛꯀ ꯇꯧꯔꯣ, ꯌꯥꯔꯦ꯫ ꯊꯕꯛ ꯌꯧꯁꯜꯂꯁꯦ, ꯑꯩꯈꯣꯏ ꯌꯨꯝ ꯃꯄꯥꯟꯗ ꯌꯧꯁꯜꯂ ꯆꯠꯈ꯭ꯔꯁꯦ꯫ ꯍꯣꯏ, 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 ꯍꯣꯏ꯫ ꯆꯥꯕ ꯇꯨꯝꯍꯟꯈ꯭ꯔꯦꯅ ꯇꯧꯔꯤꯁꯤꯗꯤ꯫ ꯑꯁ, ꯑꯁ, ꯑꯩ ꯑꯁꯣꯝꯗ ꯂꯩꯗꯣ ꯑꯩ ꯏꯆꯥꯗꯣ ꯊꯠꯇꯕ ꯌꯥꯗꯕꯩꯅꯦ꯫ ꯋꯥꯗꯤ ꯀꯩꯅꯣꯅꯦ꯫ ꯑꯁ꯫ ꯍꯥꯏꯔꯣ, ꯍꯥꯏꯔꯣ, ꯀꯔꯤ ꯀꯩꯗꯧꯋꯦ? ꯋꯥꯕ꯭ꯔꯥ? ꯌꯥꯝ ꯊꯤ ꯋꯥꯏ꯫ ꯇꯧꯔꯣ, ꯇꯧꯔꯣ꯫ ꯀꯩꯅꯣꯒ ꯂꯣꯏꯅ ꯈꯨꯠꯁꯨ ꯅꯥꯏꯌꯦꯕꯀꯣ꯫ ꯅꯨꯡ ꯃꯌꯥꯝ ꯂꯩꯕꯅꯤꯅ꯫ ꯑꯁ, ꯅꯥꯗꯦ꯫ ꯑꯗꯨꯅꯦ ꯑꯩꯅ ꯉꯁꯥꯏ ꯄꯥꯈꯠꯂꯤꯁꯦ꯫ ꯑꯗꯨꯕꯨ ꯄꯣꯠꯁꯦ ꯄꯅꯤꯁꯃꯦꯟꯅꯤꯅ ꯇꯧꯗ ꯌꯥꯗꯕꯩꯅꯤꯀꯣ꯫ ꯑꯗꯣ ꯍꯛꯆꯥꯡꯗꯁꯨ ꯐꯕ ꯄꯣꯠ ꯑꯣꯏꯗꯣꯏꯅꯦ꯫ ꯃꯁꯥ ꯀꯟꯈꯠꯇꯣꯏꯅꯦ꯫ ꯌꯥꯔꯦ, ꯉꯁꯥꯏ ꯌꯥꯈ꯭ꯔꯦ, ꯀꯩꯗꯧꯔꯒꯦ? ꯑꯁ, ꯆꯦꯜꯂꯣ, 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 ꯆꯦꯜꯂꯣ꯫ ꯑꯩꯁ, ꯑꯩꯁ, ꯑꯩꯁ꯫ ꯑꯩꯈꯣꯏꯒꯤ ꯄꯣꯠꯁꯤ ꯌꯦꯡꯉꯨꯅꯦ, ꯁꯤ ꯌꯦꯡꯉꯨꯅꯦ꯫ ꯁꯤꯗꯤ ꯅꯤꯁꯥ ꯄꯁꯥ ꯆꯥꯕ ꯃꯤꯅꯒꯗꯤ ꯉꯝꯗꯧ ꯅꯠꯇ꯭ꯔꯦ꯫ ꯅꯠꯇ꯭ꯔ, ꯏꯆꯥ? I'm proud of you, my son. Okay. Okay. ꯑꯁ, ꯏꯃꯥꯏ, ꯏꯃꯥꯏ꯫ ꯏꯃꯥꯏ, ꯏꯃꯥꯏ꯫ ꯌꯥꯔꯦ, ꯌꯥꯔꯦ꯫ ꯂꯣꯡꯊꯦꯛ ꯊꯦꯛꯇꯣꯔꯦ, ꯅꯈ꯭ꯋꯥꯡ ꯇꯦꯛꯇꯣꯔꯦ, ꯌꯥꯗ꯭ꯔꯦ꯫ ꯌꯥꯔꯦ, ꯌꯥꯔꯦ꯫ Oh my God. ꯁꯤ ꯂꯥꯛꯑꯣ꯫ ꯑꯗꯣ ꯁꯤ ꯆꯥꯡꯁꯤ ꯌꯧꯔꯗꯤ ꯌꯥꯔꯦ꯫ ꯑꯗꯨ ꯑꯣꯏꯇꯥꯔꯒꯗꯤ ꯄꯣꯠꯁꯤ, ꯄꯅꯤꯁꯃꯦꯟꯁꯦ ꯁ꯭ꯋꯥꯏꯗ ꯑꯗꯨꯝ ꯂꯣꯏꯁꯤꯜꯂꯒꯦ꯫ ꯑꯗꯣ ꯃꯌꯥꯝꯗ ꯉꯁꯤ ꯈꯨꯠ ꯁꯣꯛꯄ꯭ꯔꯥ? ꯌꯦꯡꯒꯦ꯫ ꯁꯤ ꯇꯠꯄꯅꯤ꯫ ꯑꯁ, this is not fine. ꯑꯗꯨꯗꯤ ꯌꯥꯔꯦ꯫ ꯑꯗꯨꯗꯤ ꯃꯌꯥꯝ, ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯑꯗꯣ ꯏꯆꯥꯅꯨꯄꯥꯁꯦ ꯃꯈꯨꯠꯁꯦ ꯅꯨꯡꯗ ꯈꯤꯇꯪ ꯁꯣꯛꯄ ꯃꯥꯜꯂꯦ꯫ ꯑꯅꯤ꯫ ꯑꯅꯤꯗꯤ ꯁꯣꯛꯑꯦ꯫ ꯑꯗꯣ ꯁꯤꯒꯤ ꯄꯣꯠꯁꯤꯅꯤ꯫ ꯑꯗꯣ ꯚꯤꯗꯤꯑꯣꯗꯤ ꯃꯌꯥꯝ ꯅꯨꯡꯉꯥꯏꯅꯕꯅꯦ꯫ ꯑꯗꯣ ꯃꯁꯥꯗꯗꯤ ꯐꯒꯠꯂꯦ, ꯀꯟꯈꯠꯂꯦ, ꯃꯈꯨꯠ ꯃꯁꯥ ꯍꯩꯒꯠꯂꯦ꯫ ꯃꯥꯁꯦ ꯖꯨꯗꯣꯁꯨ ꯁꯥꯟꯅꯕꯅꯤꯅꯀꯣ꯫ ꯑꯗꯨꯗꯨꯅ ꯄꯣꯠꯁꯦ ꯁꯤꯗ ꯂꯣꯏꯁꯤꯜꯂꯒꯦ꯫ ꯑꯗꯣ ꯏꯆꯥꯒꯤ ꯏꯟꯁꯇꯥꯒ꯭ꯔꯥꯝ ꯂꯤꯡꯇꯨ ꯗꯤꯁꯀ꯭ꯔꯤꯞꯁꯟꯗ ꯍꯥꯞꯆꯔꯝꯒꯦ꯫ ꯑꯗꯣ ꯉꯁꯤ ꯐꯅꯌꯥꯝꯗꯤ ꯁꯥꯡꯉꯦ, ꯃꯥ ꯑꯥꯗꯒꯤꯅꯤ ꯂꯥꯛꯏꯁꯦ꯫ 100 ꯃꯤꯇꯔꯃꯨꯛꯀꯤ ꯆꯥꯡꯅꯦ꯫ ꯑꯗꯨ ꯌꯥꯔꯕ? 50 ꯃꯤꯇꯔꯗꯤ ꯈꯔ, 70 ꯃꯤꯇꯔꯃꯨꯛꯀꯤ ꯆꯥꯡ꯫ ꯌꯥꯔꯦꯀꯣ ꯑꯗꯨꯗꯤ? ꯑꯗꯨ ꯇꯥꯔꯗꯤ ꯀꯪꯂꯩꯄꯥꯛꯅ ꯌꯥꯏꯐꯔꯦ꯫